NRC ꯅꯠꯇ꯭ꯔꯒ ꯃꯁꯤꯒ ꯃꯥꯟꯅꯕ ꯑꯃ ꯆꯠꯅꯗ꯭ꯔꯤꯕ ꯐꯥꯎꯕ ꯁꯦꯟꯁꯁ ꯄꯥꯡꯊꯣꯛꯄ ꯌꯥꯔꯣꯏ ꯍꯥꯏꯅ ꯖꯁ ꯑꯦꯟ ꯐꯦꯌꯔ ꯗꯤꯂꯤꯃꯤꯇꯦꯁꯟ, JFDꯅ ꯆꯪꯁꯤꯜꯂꯛꯄ ꯈꯣꯡꯖꯪꯒꯤ ꯃꯈꯥ ꯇꯥꯔꯛꯄ ꯑꯣꯏꯅ ꯉꯁꯤ ꯁꯦꯟꯁꯁ ꯑꯣꯐꯤꯁꯇ ꯊꯣꯝꯖꯤꯟꯅꯕ ꯍꯣꯠꯅꯈ꯭ꯔꯦ꯫ JFDꯒꯤ ꯂꯨꯆꯤꯡ ꯃꯈꯥꯗ ꯃꯥꯏꯀꯩ ꯀꯌꯥꯗꯒꯤ JFDꯒꯤ ꯈꯣꯡꯖꯪꯕꯨ ꯁꯧꯒꯠꯄꯁꯤꯡꯅ ꯄꯨꯟꯁꯤꯟꯗꯨꯅ ꯀꯌꯥꯔꯛ ꯍꯟꯅ ꯃꯔꯤ ꯂꯩꯅꯕꯁꯤꯡꯗ ꯁꯦꯟꯁꯁ ꯌꯩꯊꯣꯛꯅꯕ ꯍꯥꯏꯖꯔꯕꯁꯨ ꯇꯥꯕꯤꯗꯕꯅ ꯃꯔꯝ ꯑꯣꯏꯔꯒ ꯈꯣꯏꯁꯥꯎꯅꯔꯕ ꯃꯤꯌꯥꯝꯅ ꯍꯧꯔꯛꯇꯨꯅ ꯁꯦꯟꯁꯁ ꯌꯩꯊꯣꯛꯅꯕꯒꯤꯗꯃꯛ ꯃꯔꯤ ꯂꯩꯅꯕ ꯁꯦꯟꯁꯁ ꯑꯣꯐꯤꯁꯇ ꯊꯣꯝꯖꯤꯟꯅꯕ ꯍꯣꯠꯅꯔꯛꯄꯗ ꯁꯦꯀ꯭ꯌꯨꯔꯤꯇꯤ ꯐꯣꯔꯁꯁꯤꯡꯅ ꯈꯣꯡꯖꯪꯂꯣꯏꯁꯤꯡ ꯑꯗꯨ ꯊꯠꯇꯨꯅ ꯆꯪꯍꯟꯈꯤꯗꯦ꯫ ꯈꯣꯡꯖꯪ ꯑꯗꯨꯗ ꯁꯔꯨꯛ ꯌꯥꯈꯤꯕ JFDꯒꯤ ꯀꯟꯚꯦꯅꯔ ꯖꯤꯇꯦꯟꯗ꯭ꯔ ꯅꯤꯉꯣꯝꯕꯝꯅ ꯄꯥꯎꯃꯤꯁꯤꯡꯗ ꯐꯣꯡꯗꯣꯔꯛꯄꯗ, ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯗ ꯇꯨꯡ ꯀꯣꯏꯅ ꯏꯪ ꯇꯞꯅ ꯂꯩꯕ ꯂꯝꯗꯝ ꯑꯃ ꯑꯣꯏꯅꯕꯒꯤꯗꯃꯛꯇ ꯁꯦꯟꯁꯁ ꯄꯥꯡꯊꯣꯛꯄ ꯃꯇꯝꯗ ꯃꯤꯇꯣꯞ ꯍꯥꯟꯅ ꯈꯟꯗꯣꯛꯈ꯭ꯔꯒ ꯁꯦꯟꯁꯁ ꯄꯥꯡꯊꯣꯛꯄꯅ ꯑꯆꯨꯝꯕ ꯑꯣꯏꯒꯅꯤ꯫ ꯃꯁꯤꯗ ꯃꯔꯤ ꯂꯩꯅꯕ ꯑꯣꯐꯤꯁꯤꯌꯦꯜꯁꯤꯡꯅ ꯁꯦꯟꯁꯁ ꯄꯥꯡꯊꯣꯛꯅꯕ ꯁꯤꯜꯂꯤꯕ ꯊꯧꯔꯥꯡ ꯑꯁꯤ ꯃꯈꯣꯏꯗꯤ ꯂꯩꯉꯥꯛꯀꯤ ꯑꯣꯔꯗꯔ ꯃꯇꯨꯡ ꯏꯟꯅ ꯃꯁꯥꯒꯤ ꯃꯊꯧ ꯄꯥꯡꯊꯣꯛꯄ ꯈꯛꯅꯤ ꯍꯥꯏꯅ ꯂꯥꯏꯅ ꯈꯨꯝꯗꯣꯔꯛꯄ ꯑꯄꯦꯟꯕ ꯑꯣꯏꯗꯦ꯫ ꯐꯤꯕꯝ ꯑꯁꯤꯗ ꯃꯅꯤꯄꯨꯔ ꯃꯤꯌꯥꯝ ꯃꯤꯀꯞ ꯊꯣꯛꯄ ꯃꯇꯝ ꯑꯣꯏꯔꯦ꯫ ꯑꯃꯠꯇ ꯑꯣꯏꯅ ꯄꯨꯟꯅ ꯂꯦꯞꯃꯤꯟꯅꯗꯨꯅ ꯅꯤꯌꯝ ꯆꯨꯝꯅ ꯁꯦꯟꯁꯁ ꯄꯥꯡꯊꯣꯛꯅꯕꯒꯤꯗꯃꯛ ꯈꯣꯡꯖꯪ ꯆꯪꯁꯤꯟꯃꯤꯟꯅꯁꯤ ꯍꯥꯏꯕ ꯋꯥꯐꯝ ꯊꯝꯈꯤ꯫ ꯀꯔꯤꯒꯨꯝꯕ ꯊꯤꯈꯤꯕ ꯇꯥꯔꯒꯗꯤ ꯍꯧꯖꯤꯛ ꯂꯩꯔꯤꯕ ꯁꯤꯆꯨꯋꯦꯁꯟ ꯑꯁꯤꯗ ꯃꯥꯒꯤ ꯅꯥꯒꯥꯅ ꯅꯥꯒꯥꯒꯤ ꯊꯤꯒꯗꯧꯔꯤꯕ꯭ꯔꯥ, ꯀꯨꯀꯤꯅ ꯀꯨꯀꯤ ꯊꯤꯒꯗꯧꯔꯤꯕ꯭ꯔꯥ, ꯃꯩꯇꯩꯅ ꯃꯩꯇꯩ ꯊꯤꯒꯗꯧꯔꯤꯕ꯭ꯔꯥ ꯍꯥꯏꯕ ꯃꯇꯝꯗ ꯑꯟꯁꯥꯔꯁꯦ, ꯃꯈꯣꯏꯒꯤ ꯑꯟꯁꯥꯔꯁꯦ ꯄꯤꯕ ꯑꯃ ꯉꯝꯗꯕ ꯍꯥꯏꯇꯥꯔꯦ꯫ ꯄꯤꯕ ꯑꯃ ꯉꯝꯗ꯭ꯔꯦ꯫ ꯑꯗꯨꯕꯨ ꯃꯈꯣꯏꯅ ꯑꯔꯣꯏꯕꯗ ꯑꯩꯈꯣꯏꯅ ꯃꯨꯟꯅ ꯍꯪꯖꯤꯜꯂꯀꯥꯟꯗ ꯑꯔꯣꯏꯕꯒꯤ ꯑꯟꯁꯥꯔꯁꯦ ꯀꯔꯤ ꯄꯤꯔꯒꯦ ꯍꯥꯏꯕ ꯃꯇꯝꯗ, ꯍꯧꯖꯤꯛ ꯂꯩꯔꯤꯕ ꯐꯤꯕꯝꯁꯤꯗ ꯑꯩꯈꯣꯏꯅ, ꯃꯈꯣꯏꯅ ꯇ꯭ꯔꯦꯅꯤꯡ ꯇꯧꯕ ꯍꯥꯏꯗꯅ, ꯃꯈꯣꯏꯅ ꯃꯗꯨ ꯄꯥꯡꯊꯣꯛꯅꯅꯕꯒꯤꯗꯃꯛꯇ ꯏꯟꯁꯇ꯭ꯔꯛꯁꯟꯒꯤ ꯃꯇꯨꯡ ꯏꯟꯅ ꯇ꯭ꯔꯦꯅꯤꯡ ꯇꯧꯕ ꯃꯇꯝꯗꯗꯤ, ꯇ꯭ꯔꯦꯅꯤꯡ ꯇꯧꯕ ꯃꯇꯝꯗꯨꯗ ꯇ꯭ꯔꯦꯅꯤꯡꯗ ꯌꯥꯎꯒꯗꯕ, ꯊꯤꯒꯗꯕ ꯀꯥꯡꯕꯨꯁꯤꯡꯗꯣ ꯒꯚꯔꯟꯃꯦꯟꯠꯀꯤ ꯏꯝꯄ꯭ꯂꯣꯌꯤ ꯉꯥꯛꯇꯅꯤ ꯍꯥꯏꯕ꯫ ꯑꯗꯨꯕꯨ ꯆꯠꯊꯣꯛ ꯆꯠꯁꯤꯟ ꯌꯥꯗꯕꯒꯤ ꯄꯣꯠ ꯑꯣꯏꯕꯅꯤꯅ, ꯀꯔꯤ ꯍꯥꯏꯒꯦꯗ, ꯅꯥꯒꯥꯒꯤꯅ ꯅꯥꯒꯥ, ꯀꯨꯀꯤꯅ ꯀꯨꯀꯤ, ꯃꯩꯇꯩ ꯃꯩꯇꯩ ꯊꯤꯕ ꯇꯥꯕꯅꯤꯅ ꯋꯥꯍꯩꯗꯣ ꯑꯗꯨꯃꯥꯏꯅ ꯁꯣꯜꯂꯝꯅ ꯍꯥꯏꯔꯛꯄ ꯍꯥꯏꯇꯥꯔꯦ꯫ ꯃꯁꯤꯒꯤ ꯐꯤꯕꯝꯁꯤ ꯑꯣꯏꯕ ꯇꯥꯔꯒꯗꯤ ꯑꯩꯈꯣꯏꯅ ꯄꯥꯝꯃꯤꯕ ꯍꯥꯏꯇꯥꯔꯦ, ꯖꯁ ꯑꯦꯟ ꯐꯤꯌꯔ ꯍꯥꯏꯕ ꯁꯦꯟꯁꯁꯇꯨ ꯑꯣꯏꯔꯔꯣꯏꯕ꯫ ꯁꯨꯡꯑꯣꯏ ꯑꯣꯏꯔꯔꯣꯏ꯫ ꯍꯧꯖꯤꯛ ꯂꯩꯔꯤꯕ ꯐꯤꯕꯝꯁꯤꯗ ꯃꯐꯝ ꯑꯃꯗꯒꯤ ꯃꯐꯝ ꯑꯃꯗ ꯆꯠꯊꯣꯛ ꯆꯠꯁꯤꯟ ꯇꯧꯕ ꯌꯥꯗꯕꯒꯤ ꯄꯣꯠ ꯑꯃ ꯂꯩꯕ, ꯑꯗꯨꯒ ꯁꯤꯒꯤ ꯐꯤꯕꯝꯁꯤꯗ ꯂꯩꯕ, ꯑꯗꯨꯒ ꯃꯈꯣꯏ ꯑꯔꯣꯏꯕꯗ ꯍꯥꯏꯖꯔꯤꯁꯤ ꯀꯩꯅꯣꯗ, ꯍꯧꯖꯤꯛ ꯂꯩꯔꯤꯕ ꯁꯤꯆꯨꯋꯦꯁꯟꯁꯤ ꯅꯈꯣꯏꯒꯤ ꯊꯃꯣꯏꯗ ꯀꯔꯤ ꯐꯥꯎꯏ? ꯀꯔꯤ ꯐꯥꯎꯏ? ꯆꯨꯝꯃꯤ ꯍꯥꯏꯅ ꯂꯥꯟꯕ ꯍꯥꯏꯅ ꯂꯥꯟꯕ ꯍꯥꯏꯔꯒ ꯂꯥꯟꯕ꯭ꯔꯥ ꯍꯥꯏꯅ ꯂꯧꯕ ꯃꯇꯝꯗ ꯑꯩꯈꯣꯏ ꯃꯌꯥꯝꯒꯤ ꯄꯤꯄꯜꯒꯤ ꯁꯦꯟꯇꯤꯃꯦꯟꯗꯤ ꯃꯣꯏ ꯈꯪꯖꯩꯅ, ꯑꯗꯨꯕꯨ ꯑꯩꯈꯣꯏꯗꯤ ꯇꯧꯗ ꯌꯥꯗꯕ ꯇꯧꯕꯅꯤꯅ ꯏꯔꯥꯏ ꯂꯥꯏꯅ ꯍꯥꯏꯗꯣꯔꯛꯄ ꯍꯥꯏꯇꯥꯔꯦ꯫ ꯃꯔꯝꯗꯤ ꯀꯩꯒꯤꯅꯣꯗ ꯃꯈꯣꯏꯅ ꯂꯩꯔꯤꯕ ꯐꯤꯕꯝꯗꯨ ꯑꯩꯈꯣꯏꯅ ꯄꯥꯝꯃꯤꯕ ꯕ꯭ꯌꯨꯔꯣꯀ꯭ꯔꯦꯠ ꯀꯩꯅꯣꯒꯤ ꯑꯣꯏꯗꯕ ꯅꯠꯇꯕꯅꯤꯅ ꯃꯈꯣꯏꯗꯤ ꯍꯣꯝ ꯗꯤꯄꯥꯔꯠꯃꯦꯟꯅ ꯇꯧ ꯍꯥꯏꯕ ꯑꯗꯨꯈꯛ ꯇꯧꯕꯅꯦꯅ ꯍꯥꯏꯔꯛꯄ ꯍꯥꯏꯇꯥꯔꯦ꯫ ꯑꯗꯨꯅ ꯂꯩꯔꯤꯕꯁꯤ ꯑꯩꯈꯣꯏ ꯂꯩꯔꯤꯕ ꯐꯤꯕꯝꯁꯤ ꯍꯣꯝ ꯗꯤꯄꯥꯔꯠꯃꯦꯟ ꯍꯥꯏꯇꯥꯔꯦ, ꯍꯣꯝ ꯗꯤꯄꯥꯔꯠꯃꯦꯟꯒꯤ ꯑꯆꯧꯕ ꯑꯩꯈꯣꯏꯒꯤ ꯈꯨꯠ ꯑꯃ ꯌꯥꯎꯕ ꯄꯣꯠ ꯑꯃ ꯃꯔꯝ ꯑꯣꯏꯗꯨꯅ ꯑꯩꯈꯣꯏꯅ ꯄꯥꯝꯃꯤꯕ ꯃꯤꯇꯣꯞ ꯃꯤꯌꯥꯟꯆꯥ ꯈꯟꯗꯣꯛꯈ꯭ꯔꯕ ꯃꯇꯨꯡꯗ ꯑꯩꯈꯣꯏ ꯁꯦꯟꯁꯁ ꯇꯧ ꯍꯥꯏꯕꯗꯣ, ꯃꯗꯨꯒꯤ ꯄꯣꯠꯇꯣ ꯍꯧꯖꯤꯛ ꯐꯥꯎꯕꯗꯗꯤ ꯃꯣꯏ ꯑꯗꯨꯒꯤ ꯀꯔꯤꯝ ꯈꯪꯗꯦ꯫ ꯃꯈꯣꯏꯗꯤ ꯇꯧ ꯍꯥꯏꯕ ꯇꯧꯕ ꯁꯤ ꯈꯛꯇꯪ ꯍꯥꯏꯕ ꯂꯩꯕꯅꯤꯅ ꯍꯣꯝ ꯗꯤꯄꯥꯔꯠꯃꯦꯟꯗ ꯑꯩꯈꯣꯏ ꯃꯊꯧ ꯇꯥꯔꯦ, ꯃꯔꯨꯑꯣꯏꯅ ꯁ꯭ꯇꯦꯠ ꯒꯚꯔꯟꯃꯦꯟꯗ꯫ ꯑꯗꯨꯅ ꯑꯩꯈꯣꯏꯅ ꯄꯥꯝꯃꯤꯁꯤ ꯑꯁꯦꯡꯕ ꯑꯆꯨꯝꯕ ꯌꯨꯝꯐꯝ ꯑꯣꯏꯔꯒ ꯃꯤꯇꯣꯞ ꯈꯟꯗꯣꯛꯈ꯭ꯔꯒ ꯃꯇꯨꯡꯗ ꯀꯩꯅꯣ ꯇꯧ ꯍꯥꯏꯕꯗꯨ ꯄꯣꯠꯇꯨ ꯇꯥꯟꯅꯅꯕꯒꯤꯗꯃꯛꯇ ꯂꯩꯔꯤꯕ ꯃꯅꯤꯄꯨꯔꯗ ꯂꯩꯔꯤꯕ ꯃꯤꯌꯥꯝ ꯉꯁꯤ I appeal to the my, ꯑꯩꯒꯤ ꯁ꯭ꯇꯦꯠꯇ ꯂꯩꯕꯤꯔꯤꯕ ꯃꯤꯌꯥꯝ ꯄꯨꯝꯅꯃꯛ, ꯃꯅꯤꯄꯨꯔꯤꯁꯤꯡ ꯍꯥꯏꯕ ꯇꯥꯔꯦ, ꯃꯁꯤꯗ ꯍꯥꯏꯖꯔꯤꯁꯤ ꯑꯁꯦꯡꯕ ꯑꯆꯨꯝꯕ ꯌꯨꯝꯐꯝꯗ ꯑꯩꯈꯣꯏꯒꯤ ꯆꯪꯉꯀꯥꯟꯗ ꯁꯦꯟꯁꯁ ꯇꯧꯕ ꯍꯥꯏꯕꯗꯨ ꯑꯩꯈꯣꯏꯒꯤ ꯑꯃꯠꯇ ꯉꯥꯏꯔꯕ ꯁꯣꯂꯨꯁꯟ ꯑꯃ ꯑꯣꯏꯒꯗꯕ꯫ ꯀꯔꯤꯒꯤ? ꯄꯤꯁ ꯑꯦꯟ ꯁꯣꯂꯨꯁꯟ꯫ ꯑꯩꯈꯣꯏꯒꯤ ꯍꯧꯖꯤꯛ ꯂꯩꯔꯤꯕ ꯃꯌꯥꯝꯁꯤꯡꯁꯦ ꯇꯨꯡ ꯀꯣꯏꯅ ꯄꯤꯁ ꯇꯥꯔꯛꯅꯕ ꯍꯣꯠꯅꯕꯗꯗꯤ ꯃꯤꯇꯣꯞ ꯃꯤꯌꯥꯟꯆꯥ ꯈꯟꯗꯣꯛꯈ꯭ꯔꯕ ꯃꯇꯨꯡꯗ ꯑꯩꯈꯣꯏ ꯈꯛꯇꯪ ꯂꯩꯍꯧꯕꯗꯨꯅꯦꯕ꯫ ꯑꯗꯨꯅ ꯃꯁꯤꯒꯤ ꯑꯩꯈꯣꯏ ꯈꯛꯇꯪ ꯂꯩꯍꯧꯅꯅꯕꯒꯤꯗꯃꯛꯇ ꯍꯥꯏꯇꯥꯔꯦ, ꯃꯤꯇꯣꯞꯁꯨ ꯈꯟꯗꯣꯛꯈꯤꯅꯅꯕꯒꯤꯗꯃꯛꯇ ꯍꯧꯖꯤꯛ ꯂꯩꯔꯤꯕ ꯇꯥꯟꯖꯥꯁꯤꯗ ꯃꯤꯇꯣꯞ ꯈꯟꯗꯣꯛꯇ꯭ꯔꯤ ꯃꯈꯩꯗꯤ ꯁꯦꯟꯁꯁ ꯇꯧꯕ ꯌꯥꯔꯣꯏ ꯍꯥꯏꯕ ꯑꯩꯈꯣꯏꯒꯤ ꯈꯣꯜꯂꯥꯎꯁꯦ ꯂꯥꯎꯕ ꯈꯛꯇꯅ ꯑꯩꯈꯣꯏꯒꯤ ꯑꯆꯨꯝꯕ ꯑꯣꯏꯒꯅꯤ꯫ ꯑꯗꯨꯅ ꯃꯤꯌꯥꯝꯅ ꯂꯩꯔꯤꯕ ꯐꯤꯕꯝꯁꯤꯗ ꯑꯩꯈꯣꯏ ꯃꯤꯀꯞ ꯊꯣꯛꯄꯤꯔꯣ, ꯃꯤꯀꯞ ꯊꯣꯛꯄꯤꯔꯣ꯫ ꯃꯤꯌꯥꯝ ꯃꯤꯀꯞ ꯊꯣꯛꯄ ꯃꯇꯝ ꯌꯧꯔꯦ ꯍꯧꯖꯤꯛꯇꯤ꯫ ꯑꯆꯨꯝꯕ ꯑꯁꯦꯡꯕ ꯇꯨꯡꯒꯤ ꯇꯨꯡꯂꯝꯆꯠꯀꯤꯗꯃꯛꯇ ꯑꯐꯕ ꯃꯤꯔꯣꯜ ꯑꯃ ꯊꯝꯍꯧꯅꯕꯒꯤꯗꯃꯛꯇ ꯑꯩꯈꯣꯏ ꯊꯕꯛ ꯈꯔ ꯆꯪꯁꯤꯟꯕ ꯃꯊꯧ ꯇꯥꯔꯦ ꯍꯥꯏꯕ ꯄꯣꯠꯁꯦ ꯑꯩ ꯁꯨꯃꯥꯏꯅ ꯊꯝꯖꯒꯦ꯫ ꯁꯤꯗꯤ ꯃꯅꯤꯄꯨꯔ ꯃꯤꯌꯥꯝꯅꯁꯨ ꯌꯥꯝꯅ ꯄꯥꯝꯕ ꯄꯣꯠꯅꯤ꯫ ꯑꯩꯈꯣꯏꯅ Campaign for Just and Fair Delimitation ꯑꯍꯥꯟꯕ ꯇꯥꯜꯂꯤꯁꯤ ꯂꯩꯔꯤꯕ ꯑꯦꯁꯦꯝꯕ꯭ꯂꯤꯁꯦ ꯃꯁꯤꯗ ꯗꯤꯐꯔ ꯇꯧꯕ ꯌꯥꯅꯅꯕꯒꯤꯗꯃꯛꯇ ꯔꯤꯖꯣꯂꯨꯁꯟ ꯑꯃꯈꯛ ꯂꯧꯕꯤꯌꯨ ꯍꯥꯏꯕꯅꯦꯕ꯫ ꯔꯤꯖꯣꯂꯨꯁꯟꯗꯨ ꯃꯈꯣꯏꯅ ꯑꯦꯅꯤ ꯀꯥꯏꯟ ꯑꯣꯐ ꯔꯤꯖꯣꯂꯨꯁꯟ ꯑꯣꯏꯕ ꯌꯥꯏ, ꯑꯩꯈꯣꯏꯅ ꯈꯪꯗꯕ꯫ ꯃꯣꯏꯅ ꯗꯤꯐꯔ ꯇꯧꯕ ꯌꯥꯅꯅꯕꯒꯤ ꯄꯣꯠ ꯑꯃ ꯑꯩꯈꯣꯏꯅ ꯁꯖꯦꯁꯟ ꯃꯌꯥꯝ ꯇꯧꯈ꯭ꯔꯦ꯫ ꯑꯥꯔꯇꯤꯀꯜ ꯅꯝꯕꯔ ꯑꯁꯤ ꯌꯥꯎꯗ, ꯑꯁꯤꯗ, ꯑꯁꯤꯗ, ꯑꯁꯤꯗ ꯍꯥꯏꯅ ꯑꯗꯨꯁꯨ ꯃꯌꯥꯝ ꯍꯥꯏꯈ꯭ꯔꯦꯕ꯫ ꯃꯇꯨꯡ ꯃꯈꯣꯏ ꯂꯧꯕꯤꯗ꯭ꯔꯕꯅꯤꯅ ꯍꯧꯖꯤꯛꯁꯦ ꯃꯈꯥ ꯇꯥꯕ ꯀꯔꯤ ꯑꯦꯛꯁꯟ ꯂꯧꯒꯗꯒꯦ ꯍꯥꯏꯕꯁꯦ ꯃꯁꯤꯁꯨ ꯃꯅꯤꯄꯨꯔꯒꯤ ꯃꯤꯌꯥꯝꯁꯤꯡꯒ ꯇꯥꯟꯅꯔꯒ ꯑꯊꯨꯕ ꯃꯇꯝꯗ ꯑꯩꯈꯣꯏ ꯂꯧꯒꯅꯤ, ꯇꯧꯒꯅꯤ, ꯑꯦꯛꯁꯟ ꯇꯧꯒꯅꯤ꯫ ꯃꯔꯝꯗꯤ ꯑꯩꯈꯣꯏꯒꯤ ꯑꯃꯠꯇ ꯉꯥꯏꯔꯕ ꯑꯩꯈꯣꯏꯒꯤ ꯍꯧꯖꯤꯛꯀꯤ ꯄꯥꯟꯗꯝꯗꯤ ꯃꯤꯇꯣꯞ ꯈꯟꯗꯣꯛꯄꯁꯤꯗꯅꯦꯕ꯫ ꯃꯤꯇꯣꯞ ꯈꯟꯗꯣꯛꯍꯧꯗ꯭ꯔꯒꯗꯤ ꯑꯩꯈꯣꯏ ꯇꯨꯡꯗ ꯃꯁꯤꯗꯒꯤ ꯍꯦꯟꯅ ꯁꯥꯊꯤꯕ ꯃꯌꯥꯝ ꯑꯃ ꯂꯥꯛꯀꯗꯕꯅ ꯃꯔꯝ ꯑꯣꯏꯗꯨꯅ ꯃꯤꯇꯣꯞ ꯈꯟꯗꯣꯛꯅꯅꯕꯒꯤꯗꯃꯛꯇ ꯃꯊꯧ ꯇꯥꯕ ꯑꯩꯈꯣꯏꯒꯤ ꯀꯩꯅꯣꯗꯨꯒꯤ ꯑꯦꯛꯁꯟ, ꯂꯥꯏꯟ ꯑꯣꯐ ꯑꯦꯛꯁꯟ ꯍꯥꯏꯕ ꯇꯥꯔꯦ, ꯃꯗꯨꯗꯤ ꯃꯅꯤꯄꯨꯔ ꯃꯤꯌꯥꯝꯒ ꯇꯥꯟꯅꯔꯒ ꯇꯧꯒꯅꯤ꯫ ꯃꯁꯤ ꯑꯩꯈꯣꯏ ꯂꯦꯞꯄꯣꯏ꯫ ꯇꯤꯜ ꯀꯗꯤ ꯐꯥꯎꯕꯗ, ꯃꯤ ꯗꯤꯐꯣꯜꯠ ꯇꯧꯗ꯭ꯔꯤ ꯐꯥꯎꯕꯗ, ꯃꯤꯇꯣꯞ ꯈꯟꯗꯣꯛꯇ꯭ꯔꯤ ꯐꯥꯎꯕꯗ ꯑꯩꯈꯣꯏ ꯈꯣꯡꯖꯪꯁꯤꯗꯤ ꯑꯗꯨꯝ ꯆꯪꯁꯤꯟꯗꯨꯅ ꯂꯩꯒꯅꯤ ꯍꯥꯏꯕꯁꯤ ꯃꯅꯤꯄꯨꯔ ꯃꯤꯌꯥꯝꯗ ꯊꯝꯖꯒꯦ꯫